ꯃꯅꯤꯄꯨꯔꯒꯤ ꯏꯟꯅꯔ ꯑꯃꯗꯤ ꯑꯥꯎꯇꯔꯒꯤ ꯑꯣꯏꯅ ꯂꯣꯛ ꯁꯚꯥ ꯏꯂꯦꯛꯁꯟꯗ ꯃꯥꯏ ꯄꯥꯛꯈ꯭ꯔꯕ ꯑꯉꯣꯝꯆꯥ ꯕꯤꯃꯣꯜ ꯑꯃꯗꯤ ꯑꯜꯐ꯭ꯔꯦꯗ ꯀꯥꯉꯝ ꯑꯥꯔꯊꯨꯔ ꯑꯅꯤꯕꯨ MP ꯑꯃ ꯑꯣꯏꯅ ꯋꯥꯁꯛ ꯂꯧꯕꯒꯤ ꯊꯧꯔꯝ ꯑꯃ ꯉꯁꯤ ꯆꯤꯡꯂꯦꯝꯅ ꯄꯥꯡꯊꯣꯛꯈ꯭ꯔꯦ꯫ ꯑꯩ ꯑꯉꯣꯝꯆꯥ ꯕꯤꯃꯣꯜ ꯑꯀꯣꯏꯖꯝ, ꯂꯣꯛ ꯁꯚꯥꯒꯤ ꯊꯧꯕꯨꯔꯣꯏ ꯃꯤꯁꯛ ꯑꯃ ꯑꯣꯏꯅ ꯈꯟꯕꯤꯔꯛꯂꯕ ꯃꯔꯝꯅ ꯑꯩꯍꯥꯛꯅ ꯇꯥꯏꯕꯪꯄꯥꯜꯕꯨ ꯁꯦꯝꯕꯤ ꯁꯥꯕꯤꯕ ꯁꯤꯗꯕ ꯃꯄꯨꯕꯨ ꯄꯟꯖꯗꯨꯅ ꯋꯥꯁꯛꯆꯔꯤ, ꯃꯗꯨꯗꯤ ꯑꯥꯏꯟꯅ ꯂꯤꯡꯈ꯭ꯔꯕ ꯚꯥꯔꯠꯀꯤ ꯂꯩꯉꯥꯛꯂꯣꯟ ꯆꯠꯅ ꯄꯊꯥꯞꯄꯨ ꯑꯩꯅ ꯇꯁꯦꯡꯅ ꯊꯥꯖꯕ ꯑꯃꯗꯤ ꯄꯨꯛꯅꯤꯡ ꯁꯦꯡꯅ ꯅꯤꯡꯖꯕ ꯎꯠꯆꯒꯅꯤ꯫ ꯂꯣꯏꯅꯅ ꯚꯥꯔꯠꯀꯤ ꯅꯤꯡꯇꯝꯕ ꯑꯃꯗꯤ ꯑꯃꯠꯇ ꯑꯣꯏꯕ ꯁꯛꯇꯝꯕꯨ ꯑꯩꯅ ꯌꯣꯛꯈꯠꯆꯒꯅꯤ ꯑꯃꯁꯨꯡ ꯑꯩꯅ ꯄꯥꯏꯈꯠꯀꯗꯧꯔꯤꯕ, ꯂꯧꯈꯠꯀꯗꯧꯔꯤꯕ ꯏꯊꯧꯗꯥꯡꯁꯤꯡ ꯄꯨꯛꯆꯦꯜ ꯁꯦꯡꯅ ꯄꯥꯡꯊꯣꯛꯆꯒꯅꯤ꯫ ꯖꯥꯏ ꯍꯤꯟꯗ꯫ ꯏꯃꯥ ꯂꯩꯄꯥꯛꯅ ꯌꯥꯏꯐꯔꯦ, ꯃꯅꯤꯄꯨꯔ ꯏꯃꯥꯅ ꯌꯥꯏꯐꯔꯦ꯫ I, Alfred Kanngam Sangshakuoshie Arthur, having been elected a member of the House of the People, do swear in the name of God that I will bear true faith and allegiance to the Constitution of India as by law established, that I will uphold the sovereignty and integrity of India, and that I will faithfully discharge the duty upon which I am about to enter. Manipur में न्याय दिलाइए, देश बचाइए। Thank you.